ꯐꯪꯂꯒ ꯈꯟꯖꯈꯤꯕꯅꯤ ꯅꯪꯕꯨ ꯄꯨꯟꯁꯤꯒꯤ ꯑꯋꯥꯕ ꯀꯌꯥ ꯂꯣꯠꯇꯨꯅ ꯌꯦꯡꯂꯔꯣꯏ ꯅꯪꯕꯨ ꯑꯃꯨꯛ ꯍꯟꯅ ꯌꯦꯠꯄꯤꯔꯅꯨ ꯑꯩꯒꯤ ꯄꯨꯟꯁꯤꯗ ꯍꯤꯡꯖꯈꯤꯒꯦ ꯅꯥꯏꯇꯣꯝ ꯏꯊꯟꯇ ꯈꯪꯕꯤꯗ꯭ꯔꯕ ꯅꯪꯒꯤ ꯊꯃꯣꯏꯗꯨꯅ ꯀꯧꯔꯁꯨ ꯅꯪꯒꯤ ꯅꯅꯥꯛꯇ ꯅꯤꯡꯁꯤꯡꯂꯔꯣꯏ ꯅꯪꯒꯤ ꯋꯥꯈꯜꯗꯤ ꯋꯥꯔꯦꯅꯦ ꯑꯩꯗꯤ ꯂꯩ ꯉꯝꯗ꯭ꯔꯦ ꯅꯪꯕꯨ ꯅꯨꯡꯁꯤꯈꯤꯕꯅ ꯂꯦꯞꯂꯁꯨ ꯅꯪꯅ ꯏꯅꯥꯛꯇ ꯌꯦꯡꯂꯔꯣꯏ ꯅꯪꯕꯨꯗꯤ ꯍꯟꯅ ꯅꯪꯕꯨ ꯎꯔꯒ ꯑꯩꯕꯨ ꯇꯣꯏꯅ ꯀꯞꯍꯜꯂꯤ ꯅꯪꯕꯨ ꯅꯨꯡꯁꯤꯈꯤꯕꯅ ꯊꯃꯣꯏ ꯁꯦꯡꯅ ꯅꯥꯏꯇꯣꯝ ꯇꯥꯍꯧꯔꯕ ꯑꯩꯒꯤ ꯄꯨꯟꯁꯤꯅꯤ ꯃꯪꯂꯥꯟ ꯇꯥꯏꯕꯪ ꯇꯥꯏꯌꯣꯟꯅꯔ ꯄꯨꯟꯁꯤꯅꯤ ꯂꯥꯛꯂꯅꯨ ꯅꯪꯕꯨ ꯃꯪꯂꯥꯟꯗꯁꯨ ꯁꯨꯝꯕꯤꯔꯅꯨ ꯑꯩꯕꯨ ꯅꯨꯡꯁꯤꯕ ꯁꯥꯗꯨꯅ ꯀꯥꯏꯍꯧꯕꯤꯔꯅꯨ ꯑꯩꯒꯤ ꯄꯪꯂ ꯊꯃꯣꯏꯁꯦ ꯅꯇꯥꯠ ꯍꯩꯕꯤ ꯃꯤꯁꯨꯝ ꯂꯥꯡꯗ ꯑꯄꯪꯕ ꯊꯃꯣꯏꯅꯤ ꯈꯟꯗꯨꯅ ꯑꯩ ꯂꯥꯟꯈꯤꯗꯦ ꯅꯪꯒꯤ ꯅꯨꯡꯁꯤꯕꯗ ꯅꯠꯇꯧꯗꯨꯅ ꯑꯩꯕꯨ ꯋꯥꯍꯟꯈꯤꯕꯅꯤ ꯃꯇꯝ ꯀꯌꯥ ꯆꯪꯅ ꯅꯨꯡꯁꯤꯔꯨꯕ ꯉꯁꯤꯗꯤ ꯂꯩꯆꯤꯜ ꯑꯣꯏꯅ ꯄꯥꯏꯈꯔꯦ ꯆꯠꯈꯔ ꯂꯥꯛꯂꯅꯨ ꯅꯪꯕꯨ ꯑꯃꯨꯛ ꯍꯟꯅ ꯅꯪꯅ ꯄꯥꯝꯖꯕ ꯂꯝꯕꯤꯗꯨꯗ ꯑꯆꯨꯝꯕꯅꯤ ꯈꯜꯂꯕꯗꯤ ꯀꯥꯎꯈ꯭ꯔꯣ ꯑꯩꯕꯨ ꯅꯨꯡꯁꯤꯕ ꯉꯝꯗ꯭ꯔꯕ ꯊꯃꯣꯏꯗꯨꯅ ꯅꯪꯕు ꯊꯥꯖꯔꯨꯕ ꯅꯪꯕꯨ ꯅꯨꯡꯁꯤꯔꯨꯕ ꯅꯪꯅ 이나다 lep라와 능